ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯃꯤꯔꯦꯞ ꯑꯣꯏꯔꯤꯕꯁꯤꯡꯅ ꯃꯤꯈꯜꯒꯤ ꯚꯣꯠ ꯈꯣꯝꯕꯗ ꯏꯔꯥꯡ ꯊꯣꯛꯇꯅꯕ ꯍꯣꯠꯅꯕꯤꯌꯨ꯫ ꯄꯥꯎꯃꯤ ꯐꯨꯕꯗ ꯆꯦꯟꯅꯕꯁꯤꯡꯒꯤ ꯃꯊꯛꯇ ꯆꯞ ꯆꯥꯅ ꯑꯦꯛꯁꯟ ꯂꯧꯒꯅꯤ, ꯆꯤꯐ ꯃꯤꯅꯤꯁꯇꯔ꯫ ꯂꯥꯛꯀꯗꯧꯔꯤꯕ ꯃꯅꯤꯄꯨꯔ ꯕꯤꯙꯥꯟ ꯁꯚꯥꯒꯤ ꯃꯤꯈꯜꯒ ꯃꯔꯤ ꯂꯩꯅꯅ ꯃꯤꯔꯦꯞ ꯑꯣꯏꯔꯤꯕꯁꯤꯡꯅ ꯃꯤꯈꯜꯒꯤ ꯚꯣꯠ ꯈꯣꯝꯕꯗ ꯏꯔꯥꯡ ꯊꯣꯛꯍꯟꯕꯤꯒꯅꯨ ꯍꯥꯏꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯑꯄꯤꯜ ꯇꯧꯔꯛꯂꯦ꯫ ꯄꯥꯎꯃꯤ ꯔꯥꯃꯦꯁꯣꯔ ꯐꯨꯕꯗ ꯆꯦꯟꯅꯕꯁꯤꯡ ꯑꯥꯏꯟꯒꯤ ꯑꯣꯏꯕ ꯊꯕꯛ ꯆꯞ ꯆꯥꯅ ꯂꯧꯈꯠꯀꯅꯤ ꯍꯥꯏꯅꯁꯨ ꯐꯣꯡꯗꯣꯔꯛꯂꯤ꯫ ꯉꯁꯤ ꯋꯥꯙꯣꯒꯖ ꯑꯣꯏꯔꯤꯕ ꯁ꯭ꯔꯤ ꯁ꯭ꯔꯤ ꯒꯣꯕꯤꯟꯗꯖꯤ ꯇꯦꯝꯄꯜꯗ ꯅꯧꯅ ꯁꯥꯒꯠꯂꯤꯕ ꯕꯤꯜꯗꯤꯡ ꯌꯦꯡꯁꯤꯟꯕ ꯆꯠꯄꯗ ꯄꯥꯎꯃꯤꯁꯤꯡꯅ ꯍꯪꯕ ꯋꯥꯍꯪꯁꯤꯡꯒꯤ ꯄꯥꯎꯈꯨꯝ ꯄꯤꯔꯗꯨꯅ ꯋꯥꯐꯝ ꯑꯁꯤ ꯐꯣꯡꯗꯣꯔꯛꯈꯤꯕꯅꯤ꯫ ꯃꯍꯥꯛꯅ ꯃꯈꯥ ꯇꯥꯔꯗꯨꯅ ꯍꯥꯏ, ꯃꯤꯈꯜꯒꯤ ꯃꯥꯡ ꯑꯣꯏꯅꯅ ꯚꯣꯠ ꯈꯣꯝꯕꯗ ꯈꯠꯅ ꯆꯩꯅꯕ ꯀꯌꯥ ꯊꯣꯔꯛꯂꯦ꯫ ꯊꯧꯑꯣꯡꯁꯤꯡ ꯑꯁꯤ ꯂꯩꯉꯥꯛ ꯑꯁꯤꯅ ꯌꯥꯝꯅ ꯂꯨꯝꯅ ꯂꯧꯏ꯫ ꯑꯁꯤꯒꯨꯝꯕ ꯊꯧꯗꯣꯛ ꯀꯌꯥ ꯑꯁꯤꯗꯒꯤ ꯀꯟꯇ꯭ꯔꯣꯜ ꯇꯧꯅꯅꯕꯒꯤ ꯁꯔꯨꯛ ꯑꯃ ꯑꯣꯏꯅ ꯂꯥꯏꯁꯦꯟꯁ ꯒꯟ ꯄꯥꯏꯕꯁꯤꯡ ꯃꯅꯥꯛ ꯅꯛꯄ ꯄꯨꯂꯤꯁ ꯁ꯭ꯇꯦꯁꯟꯗ ꯁꯤꯟꯅꯅꯕ ꯍꯣꯝ ꯗꯤꯄꯥꯔꯠꯃꯦꯟꯠꯇꯒꯤ ꯑꯣꯔꯗꯔ ꯑꯃꯁꯨ ꯉꯔꯥꯡ ꯊꯣꯛꯈ꯭ꯔꯕꯅꯤ꯫ ꯍꯤꯡꯁꯥ ꯊꯣꯛꯇꯅꯕ ꯃꯤꯔꯦꯞ ꯑꯣꯏꯒꯗꯧꯔꯤꯕ ꯈꯨꯗꯤꯡꯃꯛꯅ ꯍꯣꯠꯅꯕꯤꯌꯨ꯫ ꯍꯤꯡꯁꯥ ꯊꯣꯛꯇꯅꯕ ꯍꯣꯠꯅꯕꯗ ꯂꯣ ꯑꯦꯟ ꯑꯣꯔꯗꯔꯒꯤ ꯃꯊꯧ ꯇꯧꯔꯤꯕ ꯄꯨꯂꯤꯁꯁꯤꯡꯒꯤ ꯊꯧꯗꯥꯡ ꯌꯥꯝꯅ ꯆꯥꯎꯏ꯫ ꯏꯟꯇꯦꯂꯤꯖꯦꯟꯁꯀꯤ ꯃꯈꯥꯗ ꯏꯔꯥꯡ ꯊꯣꯛꯀꯗꯧꯔꯦ ꯍꯥꯏꯕꯒꯤ ꯄꯥꯎ ꯈꯪꯂꯒꯗꯤ ꯄꯨꯂꯤꯁ ꯄꯥꯔꯁꯟꯁꯤꯡꯅ ꯃꯊꯧ ꯃꯁꯛ ꯈꯪꯅ ꯊꯕꯛ ꯇꯧꯕ ꯍꯥꯏꯕꯁꯤ ꯃꯈꯣꯏꯒꯤ ꯃꯊꯧꯅꯤ꯫ ꯑꯃꯔꯣꯝꯗ, ꯅꯨꯃꯤꯠ ꯈꯨꯗꯤꯡꯒꯤ ꯐꯣꯡꯕ ꯄꯥꯎꯆꯦ ꯅꯍꯥꯔꯣꯜꯒꯤ ꯊꯧꯗꯥꯡꯒꯤ ꯊꯧꯕꯥꯜ ꯀꯔꯦꯁꯄꯣꯟꯗꯦꯟꯠ ꯊꯥ ꯑꯁꯤ 24ꯗ ꯁꯛꯈꯪꯗꯕ ꯃꯤꯑꯣꯏ ꯈꯔꯅ ꯐꯨꯔꯝꯕꯗ ꯆꯦꯟꯅꯕꯁꯤꯡ ꯂꯦꯝꯅ ꯑꯃꯠꯇ ꯊꯥꯔꯣꯏ, ꯆꯞ ꯆꯥꯅ ꯑꯥꯏꯟꯒꯤ ꯊꯕꯛ ꯂꯧꯈꯠꯀꯅꯤ꯫ ꯃꯤꯈꯜꯒ ꯃꯔꯤ ꯂꯩꯅꯅ ꯊꯣꯛꯂꯤꯕ ꯉꯥꯛꯇꯅꯤ꯫ ꯑꯩꯒꯤ ꯃꯤꯒꯤ ꯅꯥꯏꯗꯅ ꯆꯞ ꯆꯥꯕ ꯑꯦꯛꯁꯟ ꯂꯧꯒꯅꯤ ꯍꯥꯏꯅꯁꯨ ꯃꯍꯥꯛꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯗꯅ, ꯁꯦꯛꯁꯨꯑꯦꯜ ꯑꯦꯁꯣꯜꯠꯀꯤ ꯆꯩꯊꯦꯡ ꯐꯪꯂꯕ ꯅꯨꯄꯤ ꯃꯆꯥꯒꯤꯗꯃꯛ ꯑꯆꯨꯝꯕ ꯋꯥꯌꯦꯜ ꯐꯪꯍꯟꯕꯤꯌꯨ, JAC꯫ ꯃꯁꯥꯒꯤ ꯆꯍꯤ 11ꯗ ꯉꯥꯏꯔꯤꯕ ꯅꯨꯄꯤ ꯃꯆꯥ ꯑꯃꯗ ꯄꯨꯂꯤꯁ ꯀꯣꯟꯁꯇꯦꯕꯜ ꯑꯣꯏꯕ ꯒꯥꯡꯕꯤ ꯒꯥꯡꯃꯩꯅ ꯁꯦꯛꯁꯨꯑꯦꯜ ꯑꯦꯁꯣꯜꯠ ꯇꯧꯕꯤꯈꯤꯕ ꯑꯆꯨꯝꯕ ꯋꯥꯌꯦꯜ ꯐꯪꯍꯟꯕꯤꯌꯨ ꯍꯥꯏꯅ JACꯅ ꯐꯣꯡꯗꯣꯛꯈ꯭ꯔꯦ꯫ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕꯗ JACꯒꯤ ꯄ꯭ꯔꯦꯁꯤꯗꯦꯟꯠ ꯃꯦꯔꯥꯖꯧ ꯒꯥꯡꯃꯩꯅ ꯍꯥꯏ, ꯊꯧꯗꯣꯛ ꯑꯁꯤ ꯃꯃꯥꯡ ꯆꯍꯤꯒꯤ ꯖꯅꯋꯥꯔꯤ 11ꯗ ꯒꯥꯟꯉꯥꯏ ꯀꯨꯝꯍꯩꯒꯤ ꯖꯒꯣꯏ ꯁꯥꯕꯒꯤ ꯊꯧꯔꯝ ꯄꯥꯡꯊꯣꯛꯂꯤꯉꯩꯗ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯂꯩꯕ ꯕꯤꯁꯅꯨꯄꯨꯔꯒꯤ ꯃꯅꯤꯡꯗ ꯆꯪꯈ꯭ꯔꯒ ꯂꯩꯕ ꯆꯤꯅꯤ ꯏꯪꯈꯣꯜꯗ ꯂꯩꯕ ꯇꯦꯡꯅꯧꯄꯜ ꯗꯤꯁꯇ꯭ꯔꯤꯛꯇ ꯄꯨꯂꯤꯁ ꯀꯣꯟꯁꯇꯦꯕꯜ ꯑꯣꯏꯅ ꯊꯕꯛ ꯇꯧꯔꯤꯕ ꯒꯥꯡꯕꯤ ꯒꯥꯡꯃꯩꯅ ꯃꯁꯤꯡ ꯈꯪꯗꯅ ꯁꯦꯛꯁꯨꯑꯦꯜ ꯑꯦꯁꯣꯜꯠ ꯇꯧꯈꯤꯕꯅꯤ ꯍꯥꯏꯈꯤ꯫ ꯍꯥꯏꯔꯤꯕ ꯅꯨꯄꯤ ꯃꯆꯥ ꯑꯁꯤꯒꯤ ꯃꯃꯥ ꯂꯩꯈꯤꯗ꯭ꯔꯦ, ꯑꯄꯣꯛꯄ ꯃꯄꯥꯁꯨ ꯌꯨ ꯉꯥꯎꯗꯨꯅ ꯃꯇꯝ ꯆꯨꯞꯄꯗ ꯂꯩ꯫ ꯃꯈꯣꯏꯒꯤ ꯂꯩꯐꯝ ꯂꯩꯇꯕꯒꯤ ꯋꯤꯚꯤꯡ ꯁꯦꯟꯇꯔ ꯑꯃꯗ ꯆꯪꯖꯐꯝ ꯄꯤꯗꯨꯅ ꯊꯝꯕꯅꯤ꯫ ꯊꯧꯗꯣꯛ ꯑꯁꯤꯗ ꯆꯦꯟꯅꯔꯤꯕ ꯄꯨꯂꯤꯁ ꯀꯣꯟꯁꯇꯦꯕꯜ ꯑꯗꯨꯅ ꯃꯌꯨꯝꯗ ꯁꯨꯇꯤ ꯂꯥꯛꯄ ꯈꯨꯗꯤꯡꯒꯤ ꯅꯨꯄꯤ ꯃꯆꯥ ꯑꯁꯤꯗ ꯍꯥꯏꯗꯣꯛꯂꯒꯗꯤ ꯍꯥꯠꯀꯅꯤ ꯍꯥꯏꯗꯨꯅ ꯀꯤꯍꯜꯂꯒ ꯁꯦꯛꯁꯨꯑꯦꯜ ꯑꯦꯁꯣꯜꯠ ꯑꯗꯨꯃꯛ ꯇꯧꯗꯨꯅ ꯂꯥꯛꯈꯤꯕꯅꯤ ꯍꯥꯏꯈꯤ꯫ ꯀꯦꯁ ꯑꯁꯤꯒꯤ ꯃꯇꯥꯡꯗ ꯄꯕ꯭ꯂꯤꯛ ꯄ꯭ꯔꯣꯁꯤꯀ꯭ꯌꯨꯁꯟ ꯑꯃꯗꯤ ꯗꯥꯏꯔꯦꯛꯇꯔ ꯄ꯭ꯔꯣꯁꯤꯀ꯭ꯌꯨꯁꯟ ꯄ꯭ꯔꯣꯁꯤꯀ꯭ꯌꯨꯁꯟꯅ ꯅꯨꯄꯤꯃꯆꯥ ꯑꯁꯤꯒꯤ ꯑꯆꯨꯝꯕ ꯋꯥꯌꯦꯜ ꯄꯨꯔꯛꯅꯅꯕ ꯍꯣꯠꯅꯕꯒꯤ ꯃꯍꯨꯠꯇ ꯆꯦꯟꯅꯔꯕ ꯄꯨꯂꯤꯁ ꯑꯁꯤꯕꯨꯅ ꯀꯟꯈꯠꯅꯅꯕ ꯍꯣꯠꯅꯗꯨꯅ ꯂꯩꯔꯦ꯫ ꯃꯁꯤꯅ JACꯅ ꯑꯄꯦꯟꯕ ꯂꯩꯇ꯭ꯔꯦ꯫ ꯂꯣ ꯁꯦꯀ꯭ꯔꯦꯇꯔꯤꯗꯁꯨ ꯄ꯭ꯔꯣꯁꯤꯀ꯭ꯌꯨꯁꯟꯁꯤ ꯑꯣꯟꯊꯣꯛꯄꯤꯅꯕ ꯀꯌꯥꯔꯛ ꯍꯟꯅ ꯍꯥꯏꯖꯔꯕꯁꯨ ꯊꯕꯛ ꯑꯣꯏꯅ ꯄꯥꯡꯊꯣꯛꯄꯤꯗ꯭ꯔꯦ꯫ ꯄꯣꯛꯁꯣ ꯁ꯭ꯄꯦꯁꯦꯜ ꯖꯖ ꯁꯦꯅꯥꯄꯇꯤꯗ ꯀꯦꯁ ꯇꯧꯕꯤꯒꯅꯨ, ꯊꯥꯖꯕ ꯂꯩꯇ꯭ꯔꯦ, ꯃꯗꯨꯒꯤ ꯃꯍꯨꯠꯇ ꯐꯥꯁ ꯇ꯭ꯔꯦꯛ ꯀꯣꯔꯠꯇ ꯀꯦꯁ ꯑꯁꯤ ꯊꯥꯕꯤꯌꯨ ꯍꯥꯏꯗꯨꯅ ꯆꯤꯐ ꯖꯁꯇꯤꯁꯇꯁꯨ ꯑꯏꯕ ꯆꯦ ꯊꯥꯈ꯭ꯔꯦ꯫ ꯅꯨꯄꯤꯃꯆꯥ ꯑꯁꯤꯒꯤ ꯃꯇꯦꯡ ꯑꯣꯏꯅꯅꯕ ꯒꯚꯔꯟꯃꯦꯟꯠꯀꯤ ꯈꯨꯗꯛꯀꯤ ꯑꯣꯏꯕ ꯃꯇꯦꯡ ꯂꯩ ꯍꯥꯏꯗꯨꯅ ꯃꯃꯥꯡ ꯆꯍꯤꯒꯤ ꯑꯣꯛꯇꯣꯕꯔꯗ ꯑꯏꯕ JACꯅ ꯊꯥꯈ꯭ꯔꯕꯁꯨ ꯉꯁꯤ ꯐꯥꯎꯕ ꯑꯃꯠꯇ ꯐꯪꯗ꯭ꯔꯦ꯫ ꯑꯊꯨꯕ ꯃꯇꯝꯗ ꯅꯨꯄꯤꯃꯆꯥ ꯑꯁꯤꯒꯤ ꯑꯆꯨꯝꯕ ꯋꯥꯌꯦꯜ ꯐꯪꯍꯟꯗ꯭ꯔꯕꯗꯤ ꯍ꯭ꯌꯨꯃꯦꯟ ꯔꯥꯏꯠꯀꯤ ꯃꯇꯦꯡ JACꯅ ꯂꯧꯔꯒꯅꯤ ꯍꯥꯏꯅꯁꯨ ꯐꯣꯡꯗꯣꯛꯈꯤ꯫ ꯅꯥꯀꯜ ꯑꯃꯔꯣꯝꯗ ꯁ꯭ꯔꯤ ꯁ꯭ꯔꯤ ꯒꯣꯕꯤꯟꯗꯖꯤ ꯇꯦꯝꯄꯜ ꯕꯣꯔꯗꯅ ꯋꯥꯐꯝ ꯀꯌꯥ ꯊꯝꯂꯛꯂꯦ꯫ ꯁ꯭ꯔꯤ ꯁ꯭ꯔꯤ ꯒꯣꯕꯤꯟꯗꯖꯤ ꯁꯦꯕꯥ ꯑꯁꯤ ꯀꯨꯝꯖꯥ 1972ꯗꯒꯤ ꯃꯅꯤꯄꯨꯔ ꯑꯦꯁꯦꯝꯕ꯭ꯂꯤꯗ ꯑꯦꯛ ꯑꯃ ꯁꯦꯝꯂꯕ ꯃꯇꯨꯡꯗꯒꯤ ꯁ꯭ꯔꯤ ꯁ꯭ꯔꯤ ꯒꯣꯕꯤꯟꯗꯖꯤ ꯇꯦꯝꯄꯜ ꯕꯣꯔꯗꯅ ꯁꯦꯕꯥ ꯆꯠꯇꯨꯅ ꯂꯥꯛꯂꯤ꯫ ꯁ꯭ꯔꯤ ꯁ꯭ꯔꯤ ꯒꯣꯕꯤꯟꯗꯖꯤ ꯇꯦꯝꯄꯜ ꯕꯣꯔꯗꯀꯤ ꯁꯦꯛꯁꯟ ꯑꯣꯐꯤꯁꯥꯔꯒꯤ ꯆꯦꯔꯣꯜꯅ ꯍꯥꯏ, ꯑꯦꯛ ꯑꯗꯨꯒꯤ ꯃꯈꯥꯗ ꯁ꯭ꯔꯤ ꯁ꯭ꯔꯤ ꯒꯣꯕꯤꯟꯗꯖꯤꯒꯤ ꯁꯦꯕꯥ ꯇꯧꯔꯤꯕ ꯂꯣꯏꯁꯪꯁꯤꯡ, ꯕ꯭ꯔꯍ꯭ꯃꯁꯚꯥ, ꯄꯥꯂꯥ ꯂꯣꯏꯁꯪ, ꯄꯨꯖꯥꯔꯤ ꯂꯣꯏꯁꯪ, ꯙꯣꯜ ꯂꯣꯏꯁꯪ, ꯄꯟꯗꯤꯠ ꯂꯣꯏꯁꯪ, ꯃꯥꯏꯕꯤ ꯂꯣꯏꯁꯪ, ꯄꯦꯅꯥ ꯂꯣꯏꯁꯪ, ꯖꯒꯣꯏ ꯁꯥꯕꯤ ꯂꯣꯏꯁꯪ, ꯆꯩꯔꯥꯞ ꯒꯥꯔꯣꯠ ꯂꯣꯏꯁꯪ, ꯃꯣꯏꯕꯨꯡ ꯂꯣꯏꯁꯪꯅꯆꯤꯡꯕ ꯁ꯭ꯔꯤ ꯁ꯭ꯔꯤ ꯒꯣꯕꯤꯟꯗꯖꯤꯒꯤ ꯁꯦꯕꯥ ꯑꯃꯗꯤ ꯄꯨꯖꯥ ꯇꯧꯔꯤꯕ ꯑꯄꯤꯛꯄ ꯂꯣꯏꯁꯪꯁꯤꯡ ꯄꯨꯝꯅꯃꯛ ꯁ꯭ꯔꯤ ꯁ꯭ꯔꯤ ꯒꯣꯕꯤꯟꯗꯖꯤ ꯇꯦꯝꯄꯜ ꯕꯣꯔꯗꯀꯤ ꯃꯈꯥꯗ ꯂꯩꯒꯗꯕꯅꯤ ꯍꯥꯏꯕꯁꯤ ꯃꯌꯦꯛ ꯁꯦꯡꯅ ꯑꯦꯛ ꯑꯁꯤꯅ ꯇꯥꯛꯂꯤ꯫ ꯁ꯭ꯔꯤ ꯁ꯭ꯔꯤ ꯒꯣꯕꯤꯟꯗꯖꯤ ꯇꯦꯝꯄꯜ ꯔꯨꯜꯁ 1973ꯒꯤ ꯃꯇꯨꯡ ꯏꯟꯅ ꯃꯀꯣꯛꯁꯤꯡ ꯑꯁꯨꯝꯅ ꯄꯤꯔꯤ: ꯄꯨꯖꯥꯔꯤ ꯂꯣꯏꯁꯪ, ꯂꯣꯏꯁꯪ ꯂꯥꯛꯄ, ꯕ꯭ꯔꯍ꯭ꯃꯁꯚꯥ, ꯕ꯭ꯌꯥꯁꯀꯔꯤ, ꯙꯣꯜ ꯂꯣꯏꯁꯪ, ꯀꯩꯔꯨꯡꯕ, ꯀꯔꯤꯀꯣꯔ, ꯀꯔꯤꯀꯣꯔ ꯁꯪꯂꯥꯛꯄ, ꯄꯟꯗꯤꯠ ꯂꯣꯏꯁꯪ, ꯄꯟꯗꯤꯠ ꯑꯆꯧꯕ, ꯃꯥꯏꯕꯤ ꯂꯣꯏꯁꯪ, ꯄꯟꯗꯤꯠ ꯑꯆꯧꯕ, ꯄꯦꯅꯥ ꯂꯣꯏꯁꯪ, ꯄꯟꯗꯤꯠ ꯑꯆꯧꯕ, ꯆꯩꯔꯥꯛ, ꯑꯉꯥꯝ ꯅꯤꯡꯊꯧ, ꯒꯥꯔꯣꯠ ꯕꯣꯔꯗ ꯁꯦꯅꯥꯄꯇꯤ, ꯄꯥꯂꯥ ꯂꯣꯏꯁꯪ, ꯄꯥꯂꯥꯍꯟ, ꯏꯁꯩ ꯍꯟꯕ, ꯄꯨꯡ ꯌꯩꯕ ꯍꯟꯖꯕꯅꯤ꯫ ꯊꯥ ꯑꯁꯤꯒꯤ 23ꯒꯤ ꯅꯨꯃꯤꯠ ꯌꯨꯡꯕ ꯑꯗꯨꯋꯥꯏꯗ ꯁ꯭ꯔꯤ ꯁ꯭ꯔꯤ ꯒꯣꯕꯤꯟꯗꯖꯤꯒꯤ ꯃꯅꯨꯡꯗ ꯄꯟꯗꯤꯠ ꯂꯣꯏꯁꯪꯗꯒꯤ ꯊꯣꯔꯛꯄ ꯃꯤꯑꯣꯏ ꯈꯔꯅ ꯁ꯭ꯔꯤ ꯁ꯭ꯔꯤ ꯒꯣꯕꯤꯟꯗꯖꯤ ꯀꯦꯝꯄꯁ ꯃꯅꯨꯡꯗ ꯁꯦꯝꯒꯠ ꯁꯥꯒꯠꯂꯤꯕ ꯊꯕꯛ ꯀꯌꯥꯁꯤꯡ ꯄꯟꯗꯤꯠ ꯂꯣꯏꯁꯪꯒꯤ ꯌꯨꯝ ꯂꯝ ꯃꯅꯨꯡꯗ ꯁꯥꯒꯠꯄꯅꯤ ꯍꯥꯏꯗꯨꯅ ꯏꯔꯥꯡ ꯍꯧꯔꯛꯈꯤꯕꯁꯤ ꯂꯥꯏꯕꯛ ꯊꯤꯕꯅꯤ꯫ ꯍꯦꯟꯅ ꯂꯥꯏꯕꯛ ꯊꯤꯕꯗꯤ ꯃꯤꯑꯣꯏ ꯈꯔ ꯑꯗꯨꯅ ꯊꯥꯎ ꯍꯩꯖꯤꯟꯗꯨꯅ ꯀꯟꯁꯇ꯭ꯔꯛꯁꯟ ꯃꯦꯇꯔꯤꯌꯦꯜ ꯃꯩ ꯊꯥꯔꯛꯄ ꯑꯃꯁꯨꯡ ꯁ꯭ꯔꯤ ꯁ꯭ꯔꯤ ꯒꯣꯕꯤꯟꯗꯖꯤꯕꯨ ꯃꯌꯥꯡ ꯂꯥꯏꯅꯤ ꯍꯥꯏꯗꯨꯅ ꯆꯤꯡꯅꯔꯛꯄ ꯑꯁꯤꯅꯤ꯫ ꯇꯦꯝꯄꯜ ꯀꯝꯄ꯭ꯂꯦꯛꯁ ꯑꯁꯤꯗ ꯃꯩꯇꯩ ꯂꯥꯏ ꯃꯨꯊꯠꯅꯅꯕ ꯇꯧꯔꯦ ꯍꯥꯏꯅ ꯃꯤꯑꯣꯏꯁꯤꯡ ꯑꯗꯨꯅ ꯃꯔꯥꯜ ꯁꯤꯔꯛꯂꯤꯕꯗꯨ ꯌꯨꯝꯐꯝ ꯌꯥꯎꯗꯕ ꯑꯃꯁꯨꯡ ꯁꯦꯝꯖꯤꯟ ꯁꯥꯖꯤꯟꯕ ꯉꯥꯛꯇꯅꯤ꯫ ꯄꯟꯗꯤꯠ ꯂꯣꯏꯁꯪꯁꯤꯡꯒꯤꯅꯤ ꯍꯥꯏꯔꯤꯕ ꯂꯝ ꯑꯁꯤꯒꯤ ꯄꯠꯇꯥ ꯁ꯭ꯔꯤ ꯁ꯭ꯔꯤ ꯒꯣꯕꯤꯟꯗꯖꯤ ꯁꯦꯕꯥꯌꯠ ꯁ꯭ꯔꯤ ꯁ꯭ꯔꯤ ꯒꯣꯕꯤꯟꯗꯖꯤ ꯇꯦꯝꯄꯜ ꯕꯣꯔꯗꯀꯤ ꯃꯅꯨꯡꯗ ꯂꯩꯔꯦ꯫ ꯃꯤꯌꯥꯝꯅ ꯌꯦꯡꯕꯤꯅꯤꯡꯕ ꯂꯩꯔꯕꯗꯤ ꯌꯦꯡꯕꯤꯕ ꯌꯥꯒꯅꯤ ꯍꯥꯏꯕ ꯋꯥꯐꯝ ꯊꯝꯂꯛꯂꯤ꯫ ꯃꯤꯌꯥꯝꯗ ꯐꯣꯡꯗꯣꯛꯅꯤꯡꯕ ꯋꯥꯐꯝ ꯑꯃꯅ ꯄꯟꯗꯤꯠ ꯂꯣꯏꯁꯪꯒꯤ ꯁꯦꯀ꯭ꯔꯦꯇꯔꯤꯅꯤ ꯍꯥꯏꯕ ꯃꯤꯑꯣꯏ ꯑꯃꯅ ꯁꯤꯚꯤꯜ ꯀꯣꯔꯠꯇ ꯍꯥꯏꯔꯤꯕ ꯂꯝ ꯑꯁꯤ ꯃꯈꯣꯏꯒꯤꯅꯤ ꯍꯥꯏꯗꯨꯅ ꯁ꯭ꯔꯤ ꯁ꯭ꯔꯤ ꯒꯣꯕꯤꯟꯗꯖꯤꯒ ꯃꯔꯤ ꯂꯩꯅꯕ ꯀꯟꯁꯇ꯭ꯔꯛꯁꯟ ꯑꯃꯠꯇ ꯇꯧꯕ ꯌꯥꯔꯣꯏ ꯍꯥꯏꯅ ꯀꯦꯁ ꯊꯥꯡꯒꯠꯂꯛꯈꯤ꯫ ꯍꯥꯏꯔꯤꯕ ꯀꯦꯁ ꯑꯁꯤ ꯀꯣꯔꯠꯇ ꯍꯤꯌꯥꯔꯤꯡ ꯆꯠꯊꯔꯤꯕꯅꯤ꯫ ꯀꯣꯔꯠꯅ ꯍꯥꯏꯔꯤꯕ ꯃꯐꯝ ꯑꯁꯤꯗ ꯀꯟꯁꯇ꯭ꯔꯛꯁꯟꯒꯤ ꯊꯕꯛꯇ ꯑꯊꯤꯡꯕ ꯑꯃꯠꯇ ꯄꯤꯔꯛꯄ ꯂꯩꯇꯦ꯫ ꯀꯣꯔꯠꯅ ꯑꯁꯨꯝ ꯆꯨꯝꯗ ꯂꯦꯞꯀꯗꯕꯅꯤ꯫ ꯀꯣꯔꯠꯀꯤ ꯋꯥꯌꯦꯜ ꯆꯠꯊꯔꯤꯉꯩꯗ ꯃꯈꯣꯏꯅ ꯍꯤꯡꯁꯥꯒꯤ ꯊꯧꯑꯣꯡ ꯆꯠꯊꯔꯛꯄ ꯑꯁꯤꯃꯛ ꯂꯥꯏꯕꯛ ꯊꯤꯕꯅꯤ ꯑꯃꯁꯨꯡ ꯅꯤꯟꯗꯥ ꯇꯧꯏ꯫ ꯑꯃꯔꯣꯝꯗ ꯃꯅꯤꯄꯨꯔꯗ ꯂꯩꯔꯤꯕ ꯃꯅꯤꯄꯨꯔꯤ ꯁꯥꯏꯖ ꯈꯨꯗꯤꯡꯃꯛꯀꯤ ꯌꯨꯝꯗ ꯁꯅꯥꯃꯍꯤ ꯂꯩꯃꯔꯦꯟ ꯄꯨꯖꯥ ꯇꯧꯗꯕ ꯑꯃꯠꯇ ꯂꯩꯇꯦ꯫ ꯃꯔꯝ ꯑꯗꯨꯅ ꯃꯅꯤꯄꯨꯔꯒꯤ ꯈꯨꯟꯅꯥꯏꯗ ꯂꯥꯏꯅꯤꯡ ꯂꯥꯏꯁꯣꯜ ꯑꯃꯁꯨꯡ ꯆꯠꯅꯕꯤꯒꯤ ꯃꯤꯡꯗ ꯅꯥꯄꯥꯛ ꯇꯥꯅꯕ ꯑꯃꯁꯨꯡ ꯃꯨꯛꯅꯕ ꯊꯣꯛꯅꯅꯕ ꯁꯤꯟꯕ ꯆꯨꯝꯗꯦ꯫ ꯁ꯭ꯔꯤ ꯁ꯭ꯔꯤ ꯒꯣꯕꯤꯟꯗꯖꯤ ꯇꯦꯝꯄꯜ ꯕꯣꯔꯗꯅ ꯆꯠꯅꯕꯤ ꯑꯃꯁꯨꯡ ꯑꯄꯨꯟꯕꯒꯤ ꯁꯛꯇꯝ ꯉꯥꯛꯇꯨꯅ ꯂꯥꯛꯂꯤ ꯍꯥꯏꯕꯁꯤ ꯀꯥꯎꯐꯝ ꯊꯣꯛꯇꯦ꯫ ꯃꯔꯝ ꯑꯗꯨꯅ ꯄꯟꯗꯤꯠ ꯂꯣꯏꯁꯪ ꯑꯃꯁꯨꯡ ꯏꯔꯥꯡ ꯍꯧꯔꯤꯕ ꯀꯥꯡꯕꯨꯅ ꯁꯥꯟꯇꯤ ꯑꯣꯏꯅ ꯋꯥꯊꯣꯛ ꯑꯁꯤ ꯂꯣꯏꯁꯤꯟꯅꯅꯕ ꯍꯣꯠꯅꯕꯤꯌꯨ꯫ ꯃꯈꯥ ꯇꯥꯅ ꯍꯥꯏꯅꯤꯡꯂꯤꯕꯗꯤ ꯁ꯭ꯔꯤ ꯁ꯭ꯔꯤ ꯒꯣꯕꯤꯟꯗꯖꯤ ꯇꯦꯝꯄꯜ ꯕꯣꯔꯗꯀꯤ ꯃꯤꯑꯣꯏ ꯑꯃꯠꯇꯅ ꯉꯔꯥꯡ ꯊꯣꯛꯈꯤꯕ ꯊꯧꯗꯣꯛ ꯑꯗꯨꯒꯤ ꯃꯇꯥꯡꯗ ꯄꯟꯗꯤꯠ ꯂꯣꯏꯁꯪꯒꯤ ꯃꯤꯑꯣꯏ ꯑꯃꯠꯇꯗ ꯍꯨꯟꯗꯨꯅ ꯉꯥꯡꯕ ꯑꯃꯁꯨꯡ ꯏꯀꯥꯏꯕ ꯌꯥꯕ ꯋꯥꯍꯩ ꯋꯥꯇꯥ ꯑꯃꯠꯇ ꯁꯤꯖꯤꯟꯅꯈꯤꯕ ꯂꯩꯇꯦ꯫ ꯃꯈꯥ ꯇꯥꯔꯛꯄ ꯑꯇꯣꯞꯄ ꯄꯥꯎ ꯑꯃꯗꯅ ꯄꯦꯒꯥꯁꯁ ꯁ꯭ꯅꯐꯤꯡ ꯋꯥꯊꯣꯛꯇ ꯁꯨꯄ꯭ꯔꯤꯝ ꯀꯣꯔꯠꯀꯤ ꯋꯥꯌꯦꯜ ꯇꯥꯟꯅ ꯑꯣꯒꯦ꯫ ꯑꯣꯄꯣꯖꯤꯁꯟ ꯄꯥꯔꯇꯤꯁꯤꯡꯒꯤ ꯃꯃꯤꯡ ꯂꯩꯔꯕ ꯂꯨꯆꯤꯡꯕ ꯏꯟꯇꯦꯂꯦꯛꯆꯨꯋꯦꯜ ꯁꯥꯔꯀꯜꯒꯤ ꯃꯁꯛ ꯅꯥꯏꯕ ꯃꯤꯑꯣꯏꯁꯤꯡꯗ ꯅꯠꯇꯅ NDA ꯂꯩꯉꯥꯛꯀꯤ ꯃꯤꯅꯤꯁꯇꯔ ꯈꯔꯒꯤ ꯐꯣꯟ ꯇꯦꯄꯤꯡ ꯇꯧꯕꯗ ꯁꯤꯖꯤꯟꯅꯕ ꯏꯖꯔꯦꯜꯒꯤ ꯄꯦꯒꯥꯁꯁ ꯁ꯭ꯄꯥꯏꯋꯦꯌꯔ ꯂꯥꯟꯅ ꯁꯤꯖꯤꯟꯅꯕꯒꯤ ꯋꯥꯊꯣꯛ ꯑꯁꯤ ꯃꯤꯌꯥꯝꯒꯤ ꯌꯥꯝꯅ ꯃꯔꯨꯑꯣꯏꯕ ꯑꯃꯅꯤ ꯂꯧꯗꯨꯅ ꯃꯁꯤꯒꯤ ꯑꯁꯦꯡꯕ ꯃꯔꯤ ꯃꯈꯣꯡꯁꯤꯡ ꯈꯪꯕ ꯉꯝꯅꯅꯕ ꯊꯕꯛꯇꯒꯤ ꯄꯣꯊꯥꯔꯕ ꯁꯨꯄ꯭ꯔꯤꯝ ꯀꯣꯔꯠꯀꯤ ꯖꯁꯇꯤꯁ RB ꯔꯕꯤꯟꯗ꯭ꯔꯅ ꯂꯨꯆꯤꯡꯕ Cyber and Security, Digital Forensic ꯑꯃꯁꯨꯡ ꯅꯦꯠꯋꯥꯔꯛꯀꯤ ꯃꯔꯝꯗ ꯈꯪ ꯍꯩꯔꯕ ꯑꯂꯣꯛ ꯖꯣꯁꯤ ꯑꯃꯗꯤ ꯑꯇꯩ ꯑꯦꯛꯁꯄꯔꯠ ꯑꯃ ꯌꯥꯎꯕ ꯃꯦꯝꯕꯔ ꯑꯍꯨꯝꯒꯤ ꯀꯃꯤꯇꯤ ꯑꯃ ꯁꯦꯝꯈꯤꯕ ꯑꯁꯤꯃꯛ ꯌꯥꯝꯅ ꯁꯤꯡꯊꯥꯅꯤꯡꯉꯥꯏ ꯑꯣꯏꯕ ꯋꯥꯔꯦꯞꯅꯤ ꯍꯥꯏꯅ Communist Party of India, CPI, Manipur State Councilꯅ ꯆꯦꯔꯣꯜ ꯑꯃꯗ ꯐꯣꯡꯗꯣꯔꯛꯂꯤ꯫ ꯏꯖꯔꯦꯜꯒꯤ ꯄꯦꯒꯥꯁꯁ ꯁ꯭ꯄꯥꯏꯋꯦꯌꯔ ꯂꯥꯟꯅ ꯁꯤꯖꯤꯟꯅꯕꯒꯤ ꯋꯥꯊꯣꯛꯅ ꯍꯧꯈꯤꯕ ꯄꯥꯔꯂꯤꯌꯥꯃꯦꯟꯠꯀꯤ ꯅꯣꯡꯖꯨ ꯃꯤꯐꯝꯗ ꯆꯥꯎꯅ ꯆꯔꯥꯡꯅꯕ ꯊꯣꯛꯍꯟꯈꯤꯕꯅꯤ꯫ ꯇꯦꯛꯁ ꯄꯦꯌꯔꯁꯤꯡꯗꯒꯤ ꯌꯥꯝꯂꯕ ꯁꯦꯟꯐꯝ ꯑꯔꯦꯝꯕꯗ ꯃꯥꯡꯍꯟꯈꯤ꯫ ꯂꯩꯉꯥꯛ ꯑꯁꯤꯒꯤ ꯁꯦꯀ꯭ꯌꯨꯔꯤꯇꯤꯒ ꯃꯔꯤ ꯂꯩꯅꯕ ꯍꯤꯔꯝꯗ ꯁꯤꯖꯤꯟꯅꯒꯗꯕ ꯑꯐꯕ ꯃꯈꯜꯒꯤ ꯄꯦꯒꯥꯁꯁ ꯁ꯭ꯄꯥꯏꯋꯦꯌꯔ ꯁꯤꯖꯤꯟꯅꯕꯗ ꯃꯤꯌꯥꯝꯒꯤ ꯆꯥꯎꯔꯕ ꯁꯦꯟꯐꯝ ꯑꯔꯦꯝꯕꯗ ꯃꯥꯡꯍꯟꯕꯒꯤ ꯃꯊꯛꯇ ꯑꯣꯄꯣꯖꯤꯁꯟ ꯂꯨꯆꯤꯡꯕꯁꯤꯡ ꯌꯥꯎꯅ ꯂꯩꯕꯥꯛ ꯑꯁꯤꯒꯤ ꯃꯁꯛ ꯅꯥꯏꯔꯕ ꯏꯟꯇꯦꯂꯦꯛꯆꯨꯋꯦꯜ ꯁꯥꯔꯀꯜꯗ ꯂꯩꯕꯁꯤꯡꯕꯨ ꯂꯩꯕꯥꯛꯀꯤ ꯌꯦꯛꯅꯕ ꯑꯣꯏꯅ ꯂꯧꯗꯨꯅ ꯃꯈꯣꯏꯒꯤ ꯃꯣꯕꯥꯏꯜ ꯐꯣꯟꯁꯤꯡ ꯇꯦꯄꯤꯡ ꯇꯧꯗꯨꯅ ꯂꯩꯕꯥꯛꯀꯤ ꯃꯥꯌꯣꯛꯇ ꯂꯩꯕꯁꯤꯡ ꯑꯣꯏꯅ ꯃꯤꯌꯥꯝꯗ ꯎꯍꯟꯅꯕ ꯍꯣꯠꯅꯔꯛꯂꯤꯕꯁꯤ ꯄꯥꯜꯂꯤꯕ ꯂꯩꯉꯥꯛ ꯑꯁꯤ ꯇꯁꯦꯡꯅꯃꯛ ꯑꯣꯊꯣꯔꯤꯇꯦꯔꯤꯌꯟ ꯂꯩꯉꯥꯛꯇꯒꯤ ꯍꯦꯟꯅ ꯁꯥꯊꯤꯔꯕ ꯗꯤꯛꯇꯦꯇꯔ ꯂꯩꯉꯥꯛ ꯑꯃꯅꯤ ꯍꯥꯏꯅ CPI Manipur state ꯀꯥꯎꯟꯁꯤꯜꯅ ꯂꯧꯏ꯫ CPIꯒꯤ ꯅꯦꯁꯅꯦꯜ ꯀꯥꯎꯟꯁꯤꯜꯒꯤ ꯁꯦꯀ꯭ꯔꯦꯇꯔꯤ ꯑꯣꯏꯕꯗ ꯅꯠꯇꯅ ꯔꯥꯖ꯭ꯌ ꯁꯚꯥꯒꯤ MPꯁꯨ ꯑꯣꯏꯔꯤꯕ ꯀꯝꯔꯦꯗ ꯕꯤꯅꯣꯏ ꯕꯤꯁ꯭ꯋꯝꯅ ꯄꯦꯒꯥꯁꯁ ꯁ꯭ꯄꯥꯏꯋꯦꯌꯔ ꯂꯥꯟꯅ ꯁꯤꯖꯤꯟꯅꯕꯒꯤ ꯁꯨꯄ꯭ꯔꯤꯝ ꯀꯣꯔꯠꯇ ꯋꯥꯀꯠꯈꯤ꯫ ꯃꯍꯥꯛꯇ ꯅꯠꯇꯅ ꯑꯇꯣꯞ ꯑꯇꯣꯞꯄ ꯑꯣꯄꯣꯖꯤꯁꯟ ꯄꯥꯔꯇꯤꯁꯤꯡꯒꯤ ꯂꯨꯆꯤꯡꯕꯁꯤꯡꯅꯁꯨ ꯁꯨꯄ꯭ꯔꯤꯝ ꯀꯣꯔꯠꯇ ꯋꯥꯀꯠꯈꯤ꯫ ꯂꯨꯄꯥ ꯀ꯭ꯔꯣꯔ 14 ꯍꯦꯟꯕꯒꯤ ꯆꯥꯔꯖ ꯐꯥꯒꯠꯈ꯭ꯔꯦ꯫ ꯃꯨꯝꯕꯥꯏ ꯄꯨꯂꯤꯁꯇ ꯂꯨꯄꯥ ꯀ꯭ꯔꯣꯔ 14ꯒ ꯂꯥꯈ 44ꯒꯤ ꯑꯣꯏꯒꯗꯕ ꯑꯐꯕ ꯃꯈꯜꯒꯤ ꯌꯥꯝꯂꯕ ꯆꯥꯔꯖꯀ ꯀꯣꯟꯅꯅ ꯅꯨꯄꯤ ꯑꯅꯤ ꯌꯥꯎꯅ ꯃꯤꯑꯣꯏ ꯃꯔꯤ ꯐꯥꯔꯦ ꯍꯥꯏꯅ ꯑꯣꯐꯤꯁꯤꯌꯦꯜ ꯑꯃꯅ ꯉꯁꯤ ꯐꯣꯡꯗꯣꯛꯈ꯭ꯔꯦ꯫ ꯑꯣꯐꯤꯁꯤꯌꯦꯜ ꯑꯗꯨꯅ ꯐꯣꯡꯗꯣꯛꯄ ꯃꯇꯨꯡ ꯏꯟꯅ ꯑꯀꯛꯅꯕ ꯄꯥꯎ ꯐꯪꯕꯗꯒꯤ ꯉꯔꯥꯡ ꯑꯌꯨꯛ ꯃꯨꯝꯕꯥꯏ ꯀ꯭ꯔꯥꯏꯝ ꯕ꯭ꯔꯥꯟꯆꯀꯤ ꯌꯨꯅꯤꯠ 7 ꯑꯃꯁꯨꯡ 8ꯅ ꯃꯨꯝꯕꯥꯏ ꯁꯤꯇꯤꯒꯤ ꯅꯣꯡꯆꯨꯞ ꯊꯪꯕ ꯃꯇꯥꯏꯗ ꯂꯩꯕ ꯗꯍꯤꯁꯔ ꯍꯥꯏꯋꯦꯗ ꯂꯥꯛꯄ ꯀꯥꯔ ꯑꯃ ꯈꯥꯝꯗꯨꯅ ꯆꯦꯛ ꯇꯧꯈꯤ꯫ ꯆꯦꯛ ꯇꯧꯕ ꯑꯗꯨꯗ ꯀꯥꯔ ꯑꯗꯨꯗꯒꯤ ꯂꯨꯄꯥ ꯀ꯭ꯔꯣꯔ 14ꯒ ꯂꯥꯈ 44ꯒꯤ ꯑꯣꯏꯒꯗꯕ ꯌꯥꯝꯂꯕ ꯆꯥꯔꯖ ꯐꯪꯕꯒ ꯂꯣꯏꯅꯅ ꯒꯥꯔꯤ ꯑꯗꯨꯗ ꯂꯥꯛꯈꯤꯕ ꯃꯤꯑꯣꯏ ꯃꯔꯤꯁꯨ ꯐꯥꯈꯤ ꯍꯥꯏꯅ ꯃꯍꯥꯛꯅ ꯐꯣꯡꯗꯣꯛꯂꯤ꯫ ꯃꯈꯥ ꯇꯥꯔꯛꯄ ꯑꯇꯣꯞꯄ ꯄꯥꯎ ꯑꯃꯗꯅ ꯄꯟꯖꯥꯕꯀꯤ MLA ꯗꯤꯁꯀ꯭ꯋꯥꯂꯤꯐꯥꯏ ꯇꯧꯈ꯭ꯔꯦ꯫ ꯄꯟꯖꯥꯕ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯔꯥꯅꯥ KP ꯁꯤꯡꯅ ꯖꯥꯏꯇꯨ ꯀꯟꯁꯇꯤꯇ꯭ꯌꯨꯑꯦꯟꯁꯤꯒꯤ MLA ꯕꯥꯜꯗꯦꯕ ꯁꯤꯡꯕꯨ ꯑꯦꯟꯇꯤ ꯗꯤꯐꯦꯛꯁꯟ ꯂꯣꯒꯤ ꯃꯈꯥꯗ ꯍꯥꯎꯁꯀꯤ ꯃꯦꯝꯕꯔ ꯑꯣꯏꯕꯗꯒꯤ ꯗꯤꯁꯀ꯭ꯋꯥꯂꯤꯐꯥꯏ ꯇꯧꯈ꯭ꯔꯦ꯫ ꯍꯧꯈꯤꯕ 2019ꯗ ꯕꯜꯗꯦꯕ ꯁꯤꯡ ꯑꯥꯝ ꯑꯥꯗꯃꯤ ꯄꯥꯔꯇꯤ, AAP ꯊꯥꯗꯣꯛꯈꯤꯕꯒꯤ ꯃꯇꯨꯡ ꯃꯍꯥꯛꯄꯨ ꯗꯤꯁꯀ꯭ꯋꯥꯂꯤꯐꯥꯏ ꯇꯧꯕꯤꯅꯕ ꯍꯥꯏꯖꯕ ꯄꯤꯇꯤꯁꯟ ꯑꯃ ꯁ꯭ꯄꯤꯀꯔꯗ ꯊꯥꯈꯤꯕꯅꯤ꯫ ꯄꯟꯕ ꯌꯥꯕꯗꯤ ꯍꯧꯈꯤꯕ 2018ꯒꯤ ꯖꯨꯂꯥꯏꯗ ꯁꯨꯈꯄꯥꯜ ꯁꯤꯡ ꯈꯔꯥꯕꯨ ꯑꯣꯄꯣꯖꯤꯁꯟ ꯂꯤꯗꯔꯒꯤ ꯐꯝꯗꯒꯤ ꯂꯧꯊꯣꯛꯈꯤꯕꯒꯤ ꯃꯇꯨꯡ ꯕꯜꯗꯦꯕ ꯁꯤꯡ ꯌꯥꯎꯅ AAPꯒꯤ MLA ꯈꯔ ꯄꯥꯔꯇꯤꯒꯤ ꯂꯤꯗꯔꯁꯤꯞꯀꯤ ꯃꯥꯌꯣꯛꯇ ꯏꯔꯥꯡ ꯍꯧꯈꯤꯕꯅꯤ꯫ ꯃꯇꯨꯡꯗ ꯕꯜꯗꯦꯕ ꯁꯤꯡꯍꯁꯨ ꯈꯥꯏꯔꯥꯅ ꯅꯧꯅ ꯁꯦꯝꯕ ꯄꯟꯖꯥꯕ ꯑꯦꯛꯇ ꯄꯥꯔꯇꯤꯗ ꯌꯥꯎꯕꯒ ꯂꯣꯏꯅꯅ ꯐꯔꯤꯗꯀꯣꯠ ꯁꯤꯇꯤ ꯁꯤꯠꯇꯒꯤ 2019ꯒꯤ ꯂꯣꯛ ꯁꯚꯥ ꯃꯤꯈꯜ ꯊꯦꯡꯅꯈꯤꯕꯅꯤ꯫ ꯑꯗꯨꯕꯨ ꯃꯤꯈꯜ ꯑꯗꯨꯗ ꯃꯥꯏꯊꯤꯈꯤꯕꯒꯤ ꯃꯇꯨꯡ ꯆꯍꯤ ꯑꯗꯨꯒꯤ ꯑꯣꯛꯇꯣꯕꯔꯗ ꯃꯍꯥꯛ AAPꯗ ꯑꯃꯨꯛ ꯍꯟꯈꯤꯕꯅꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫